ꯆꯦꯅꯦꯜ ꯑꯁꯤꯅ ꯃꯌꯥꯝꯕꯨ ꯑꯃꯨꯛꯀꯁꯨ ꯍꯟꯅ ꯇꯔꯥꯝꯅ ꯑꯣꯛꯆꯔꯤ ꯆꯦꯅꯦꯜ ꯑꯁꯤꯕꯨ ꯅꯨꯡꯁꯤꯕꯤꯔꯕꯗꯤ ꯋꯥꯔꯤ ꯈꯛ ꯇꯥꯔꯒ ꯊꯣꯛꯄꯤꯈꯤ ꯑꯗꯣꯝ ꯑꯗꯣꯝꯒꯤ ꯃꯃꯜ ꯌꯥꯝꯂꯕ ꯈꯨꯕꯤꯁꯤꯡ ꯑꯗꯨꯅ ꯁꯕꯁꯀ꯭ꯔꯥꯏꯕ ꯑꯃꯗꯤ ꯅꯣꯇꯤꯐꯤꯀꯦꯁꯟ ꯕꯦꯜ ꯑꯥꯏꯀꯣꯟ ꯑꯗꯨꯗ ꯒꯤꯠ ꯒꯤꯠ ꯂꯥꯎꯅ ꯑꯃꯨꯛꯇꯪ ꯅꯝꯕꯤꯔꯝ Kura may nobel itro. Hai, kanano ni ayuk angan ba si daw asuk uraw tarari siba. Hai, kanano ne? Kari hai bano ne? Oh, ay ni Kura. Taipong ne. Ngarang lawan hun bagi hai duda. Madugi lakpa ne. Hey, ay di ikaw bukaw rin na. As, ontok ba ni Kura so? Mapuna bukaw eh. Hey, kok si adri ni hey. Ngarang ki wadi haru tu siya. Hausi kai ba wapaw bukaw na kok siya. Tarang naman siya laban nina. Pa ba na suhay ne? Ado na ne. Nganta na inalaki ba siya? Suhay da na kaw na tok na batari da na. Ngan na ito laban ni Kura. Lao. Jealous. Masigi kaw si pailo. Masin ay pailag. Ay naahal hay ba daw oira ba nina? Kara ayang ba siya? Masihig pay ba mayay da na? Noy na nahahay daw oira ba nina rin ba siya? Pay ba kalisukay din na? Paano ba nungari eh? Kura aga wari sa abas eh. Nungay ba ni? Ado nang bo. Tabag ingkang sindra ba di kara ko'y turo da na iko'y da? Ado ay ko'y tabag ingkang siyo. Nahak na kara mating panggi mayay da na. Kura sidi mong manda na pagi taw da na. Mimu sizin na ba ontok na haylam ni ba zani ne? Ihey. Wata dude. Nang siya maong manda ni kay bibidi hay ni ba? Ado ay bungo. Yada taw rin. Mi gidi masama mong mayam na pidrik siyaw da na layri da. Ado way gidi ka da. Nandun hanubiya siya ay gada ni layri ba? Masuay susyon silang ledo. Pangkaloy na halak le. Ado mi ikaw ba ni na hingda ba di yade do? Tsaga no tak kano hay ba di mayade? Mayam to yana ba taw ba di? Maduda amok siyal sang silay do. Hey, siyal hay do di amok tabak shoot edi pang dedo. Ado na ito amtang amlak taba ni na mating hay ba malak di ba ni na ibong hanang ba? Sumpagi daw ni da Kura. Kulle kay su loy na kangi ba ngakta ni da? Kura indong ga yam na wana le hay ba se? Aduna bo Kura ga indong ga hona ba da ngamlak taba matamda kulle kay sang da na dum hona minari ba sini? Hoy ne. Aduna bo ay sunno hoy oy bagi koy da na hari ba ni ne? Kay na ayok siya singlom da pang chachanari ba siwa? Kangde, amta bo hangki kene. Hotada! Hotada! Ay bro Tada! Tada hoy na singlom da pang sin na senari ba sibo? Kaido ba yaw rage? ꯆꯤꯡꯂꯣꯝꯗ ꯂꯥꯏ ꯑꯃ ꯁꯥꯐꯣꯡꯂꯦ ꯍꯥꯏꯌꯦ ꯑꯗꯨꯗ ꯑꯅꯤꯡꯕ ꯄꯥꯝꯕ ꯅꯤꯔꯕꯗꯤ ꯊꯨꯡꯉꯦꯗꯅ ꯈꯣꯏꯔꯝꯕ ꯆꯠꯂꯤꯕꯅꯤ Kainone hairisiba? Kanade. Lauhon ga lairi. Yumda mukta halaga sai thalukige. Kaino Kura? Lawon sinakam daw ba? Ay, khangdrei ba? Masidi nang na thokpa dawr. Ay dine, laida isa amatan ni da ba yata ba. Ay shalhe. As loy he. Hanu thangsi pawa hek masa pam ni ba mali ne. Ho Kura. Yo indon do khuire. Angang oy bang amlaro ye. Hay. Nang nakali khangada na. Laida bu sala ba dine. Amla ba thabak. Yam na like ba wani ko. As loy ne. Kalli ba wakan se. O adugi saruk naha oy na ohan biyo dana ni mana patro. Hoy na. Chamini adina ba? Naha oy la din na don na te. Tagat tikpi malaura ka. Isa di sangguho man lahi ba yay na. As ay bukari nung gihayro ba no ne?
파기니 ꯅꯠꯇꯦꯒ ꯑꯃꯠꯇ ꯈꯪꯈꯤꯗ꯭ꯔꯦꯅꯦ ꯃꯁꯤꯒꯤ ꯑꯍꯜꯁꯦ ꯍꯣ ꯈꯣꯔꯥ ꯃꯗꯨ ꯑꯣꯏꯕ ꯌꯥꯕ ꯋꯥ ꯅꯠꯇꯦꯍꯦ ꯑꯗꯨꯒꯤ ꯁꯔꯨꯛ ꯂꯧꯍꯣꯟꯁꯦ ꯃꯁꯤ ꯍꯣꯜꯂꯨꯕꯅ ꯐꯔꯣꯏꯗ꯭ꯔꯣ ꯍꯩ ꯃꯗꯨꯃꯗꯤ ꯅꯪꯅ ꯊꯣꯛꯄ ꯇꯧꯍꯧꯔꯣꯍꯦ ꯑꯩꯗꯤꯅꯦ ꯂꯥꯏ ꯈꯣꯏꯔꯝꯕ ꯆꯠꯂꯅꯤ ꯋꯥ ꯍꯩꯕꯨ ꯃꯁꯤꯗ ꯂꯣꯏꯔꯦꯗ ꯍꯥ 이샤니 강대 나하 웬만이 강대 아마디 헤이 떠위다가 야대에다나 라이드 딱 노라니 이거 ꯑꯁ ꯕꯦꯔꯥꯒꯤ ꯑꯍꯜꯅꯤꯍꯦ ꯏ ꯊꯣꯛ ꯀꯥꯔꯛꯇꯅꯀꯣ ꯑꯩꯈꯣꯏꯗꯤ ꯍꯦꯛ ꯈꯨꯟꯖꯤꯜꯂꯨꯅꯤ ꯑꯩꯅ 헤이 너희들 혼계라 코이다 혼계라 낭나 톡부 떠자루라 헤이 떠부터고 애기디 까이드나 봐좀 떠오러 하시들 레이랬고 ꯑꯣꯟꯊꯣꯛꯄ ꯑꯍꯜꯅꯤꯀꯣ ꯃꯁꯦ 강대 아이기디 하이리시니까 아이기 까이드나 봤다고 하이리시니 ꯍꯣꯏꯕ ꯈꯪꯉꯤ ꯀꯩꯗꯧꯔꯒꯦ ꯁꯦꯟꯗ꯭ꯔꯥꯡ ꯃꯊꯤ ꯈꯨꯟꯕ ꯑꯍꯜ ꯅꯪꯒꯤ ꯀꯥꯏꯗꯅꯕ ꯑꯩꯅ ꯇꯧꯅꯤ ꯀꯩꯗꯧꯒꯦ ꯂꯤꯛꯈ꯭ꯔꯕ ꯃꯤꯅꯤ ꯇꯧꯛ ꯁꯥꯔꯤꯁꯦ ꯂꯤꯛꯃꯟꯗꯅ ꯃꯆꯥ ꯐꯥꯎꯕ ꯐꯪꯗꯦꯕ꯭ꯔꯥ ꯈꯪꯗꯦ ꯍꯅꯨꯊꯪꯁꯤꯗꯕ ꯂꯦꯝꯅ ꯂꯩꯒꯦ ꯍꯥꯏꯗꯦ ꯑꯦ ꯀꯩꯅꯣ ꯂꯣꯏꯔꯕꯣ ꯆꯠꯈꯤꯕꯗ ꯉꯥꯏꯔꯤ ꯌꯥꯝꯅ ꯊꯨꯏꯗ 가다이렇게 로이브노다 사이타기에다나 락리네 ꯑꯦ ꯀꯩꯅꯣ ꯍꯥꯏꯁꯤꯕꯣ ꯆꯥꯏꯊꯗ꯭ꯔꯕꯗꯤ ꯂꯍꯣꯟꯒ ꯑꯃꯠꯇ ꯂꯤꯡꯕ ꯌꯥꯗ꯭ꯔꯕꯣ ꯍꯥꯏꯁꯤꯕꯣ ꯍꯧꯖꯤꯛꯀꯥꯟꯁꯤꯕꯣ ꯖꯥꯠꯅꯤꯍꯦ 헤이 아주 낫대네 헤이 낭나 그리 강하다나 ꯑꯗꯨꯏ ꯅꯠꯇ꯭ꯔꯗꯤ ꯅꯪꯗꯤ ꯀꯔꯤꯒꯤ ꯆꯥꯏꯊꯕ ꯂꯥꯛꯂꯤꯕ ꯍꯥ ꯅꯠꯇꯦ ꯂꯍꯣꯟꯗꯣ ꯍꯨꯟꯗꯣꯛꯂꯒ ꯍꯅꯨꯕ ꯅꯪꯅ ꯄꯥꯈꯪ ꯁꯥꯗꯅ ꯅꯨꯄꯤ ꯂꯨꯝꯂꯨꯒꯦ ꯍꯥꯏꯔꯤꯕ꯭ꯔꯣ 가다이다기노 헤이 ꯌꯦꯡꯉꯨ ꯑꯃꯠꯇ ꯌꯥꯎꯁꯤꯜꯂꯛꯇ꯭ꯔꯦ ꯈ꯭ꯋꯥꯡꯁꯤ ꯐꯪꯉꯤ ꯀꯣꯟꯁꯤꯜꯂꯛꯂꯦ ꯃꯁꯤꯗꯕꯨ ꯀꯅꯥꯒꯤ ꯂꯩꯁꯥꯕꯤꯅ ꯌꯥꯒꯗꯧꯔꯤꯒꯦ ꯑꯗꯨ ꯑꯣꯏꯔꯒꯅ ꯀꯔꯤꯒꯤꯅꯣꯕ ꯆꯥꯏꯊꯗꯧꯔꯤꯗꯨꯕꯨ ꯍꯥꯏꯋꯥꯅꯤꯗ ꯀꯔꯤꯒꯤꯅꯣ ꯍꯥꯏꯃꯤ ꯃꯔꯝ ꯂꯩꯕꯒꯤ ꯂꯩꯔꯤꯗꯨ ꯀꯔꯤ ꯃꯔꯝꯅꯣꯕ ꯍꯥ ꯀꯩ ꯃꯔꯝꯅꯣꯕ ꯍꯪꯈ꯭ꯔꯄꯣꯠꯅꯤ ꯆꯍꯤꯗꯤ ꯐꯅ ꯌꯥꯝꯃꯦ ꯍꯥꯏꯕꯕꯨ ꯅꯨꯄꯤ ꯅꯣꯏꯒꯤ ꯈꯝꯕꯜ ꯆꯥꯎꯕ ꯑꯁꯤꯗꯤ ꯁꯨꯡꯍꯟꯍꯟꯗꯦꯅꯦ ꯑꯁꯤꯕꯨꯗꯤ ꯍꯅꯨꯒꯦꯔꯥ ꯍꯅꯨꯔꯣꯏꯔꯥ ꯍꯅꯨꯔꯒꯅꯕꯨ ꯍꯦꯜꯂꯤ ꯈꯝꯕꯟꯕ ꯅꯨꯄꯤ ꯑꯩꯈꯣꯏꯅ ꯃꯁꯤꯗꯩꯁꯤꯗ ꯌꯨꯝ ꯀꯣꯏꯔꯤꯅꯤ ꯍꯥꯏꯗꯅ ꯌꯨꯝꯗ ꯂꯦꯡꯗꯅ ꯂꯩꯍꯧꯔꯅꯤ ꯑꯗꯨꯒ ꯃꯁꯤꯗꯩꯁꯤꯗ ꯅꯨꯄꯥ ꯅꯣꯏꯅ ꯁꯦꯜ ꯇꯥꯜꯂꯤꯅꯤ ꯍꯥꯏꯗꯅ ꯀꯣꯏꯆꯠ ꯆꯠꯂꯤꯕ ꯑꯗꯨꯅ ꯀꯔꯝ ꯍꯥꯏꯅ ꯈꯝꯕꯜ ꯆꯥꯎꯔꯣꯏꯗꯧꯔꯤꯕꯅꯣꯕ ꯑꯩ ꯍꯧꯖꯤꯛꯅꯦ ꯅꯪꯒ ꯉꯥꯡꯅꯗꯅ ꯂꯩꯕꯒꯤ ꯃꯇꯝ ꯅꯠꯇ꯭ꯔꯦ ꯀꯩꯅꯣ ꯂꯣꯏꯔꯕꯣ ꯍꯥꯏꯁꯤꯕꯣ ꯆꯥꯏꯊꯔꯤꯅꯦꯅ ꯅꯨꯔꯥ ꯆꯒꯥꯒ ꯑꯃꯠꯇ ꯇꯛꯇꯦꯅꯦ ꯃꯗꯨꯒꯤ ꯃꯇꯝ ꯅꯠꯇ꯭ꯔꯕ ꯑꯗꯨꯅꯅꯤ ꯉꯥꯏꯈꯣꯃꯤ ꯑꯗꯨꯛꯇ ꯍꯥꯔꯤꯕ ꯑꯗꯨꯕꯨ ꯀꯔꯤ ꯃꯔꯝꯅꯣ ꯍꯥꯏꯕꯗꯨꯗꯤ ꯍꯥꯏꯔꯝꯕ ꯌꯥꯏꯗꯅ ꯑꯣ ꯃꯃꯥꯡꯒꯤ ꯆꯤꯡꯗꯅꯦ ꯂꯥꯏ ꯑꯃ ꯊꯣꯛꯑꯦ ꯍꯥꯏ ꯑꯩꯈꯣꯏꯅ ꯑꯅꯤꯡꯕ ꯑꯄꯥꯝꯕ ꯄꯨꯝꯕ ꯅꯤꯕꯗ ꯄꯤꯕꯤ ꯍꯥꯏ ꯑꯗꯨꯅ ꯑꯩꯁꯨ ꯕꯣꯔ ꯑꯃꯇ ꯅꯤꯔꯨꯒꯦ ꯇꯧꯕꯅꯤ ꯀꯔꯤ ꯕꯣꯔꯅꯣ ꯅꯪꯅ ꯅꯤꯗꯧꯔꯤꯕꯣ ꯀꯔꯤ ꯑꯣꯏꯅꯤꯒꯦ ꯑꯩꯈꯣꯏꯒꯤꯗꯤ ꯏꯃꯤꯠꯇ ꯏꯆꯥ ꯑꯃꯇ ꯎꯍꯟꯕꯤꯌꯨꯗꯅ ꯅꯤꯒꯗꯧꯔꯤꯕꯅꯤꯗꯅ ꯑꯁ ꯑꯗꯨꯗ ꯆꯍꯤ ꯃꯇꯥꯡꯁꯤꯗꯤ ꯃꯗꯨꯁꯨ ꯉꯁꯥꯏꯅ ꯊꯩꯕꯣꯡꯅ ꯍꯥꯏꯔꯛꯂꯕꯅꯤ ꯌꯥꯗ꯭ꯔꯒ ꯅꯍꯥ ꯑꯣꯏꯍꯟꯕꯤꯔꯣꯗꯅ ꯅꯤꯔꯒ ꯂꯣꯏꯔꯦꯗꯅ ꯀꯩ ꯍꯥꯏꯕ ꯅꯍꯥ ꯑꯣꯏꯍꯟꯕꯤꯌꯨ ꯍꯥꯏꯅꯤ ꯀꯥꯏꯅ ꯑꯗꯨ ꯑꯣꯏꯔꯗꯤ ꯅꯇꯣꯝꯇ ꯆꯠꯄ ꯌꯥꯔꯣꯏ ꯑꯦ ꯀꯅꯥꯒ ꯑꯃꯨꯛ ꯆꯠꯇꯧꯔꯤꯕ ꯑꯩꯒ ꯂꯣꯏꯅꯅ ꯆꯠꯀꯗꯧꯔꯤꯕꯅꯤ ꯀꯨꯏꯔꯣꯏ ꯑꯩ ꯐꯠ ꯆꯥꯏꯊꯔꯛꯀꯦ ꯌꯥꯔꯣꯍꯦ ꯑꯗꯨꯗꯤ ꯀꯥꯏ ꯌꯥꯅꯤꯒꯦ ꯀꯔꯤꯒꯤ ꯌꯥꯔꯣꯏꯗꯧꯔꯤꯕꯅꯣ ꯑꯩꯒ ꯌꯥꯎꯍꯟꯅꯤꯡꯗ ꯇꯧꯔꯗꯅ ꯅꯇꯣꯝꯇ ꯆꯠꯈꯤꯕꯗꯤ ꯁꯨꯡꯌꯥ ꯌꯥꯔꯣꯏ ꯏꯍꯦ ꯌꯥꯎꯍꯟꯅꯤꯡꯗꯕꯒꯤ ꯅꯠꯇꯦꯅꯦ ꯅꯠꯇꯦ ꯅꯪꯕꯨ ꯆꯤꯡꯗꯣꯜ ꯀꯥꯕ ꯉꯝꯒꯗ꯭ꯔꯣ ꯉꯝꯅꯤ ꯉꯝꯅꯕ ꯑꯗꯨꯝ ꯀꯥꯗꯧꯔꯤꯕꯅꯤ ꯑꯣ ꯑꯗꯨ ꯑꯣꯏꯔꯒꯁꯦ ꯐꯔꯦ ꯑꯗꯨꯕꯨ ꯑꯣꯏꯔꯗꯤꯅꯦ ꯐꯠ ꯆꯥꯏꯊꯔꯣ ꯑꯩ ꯉꯥꯏꯔꯒꯦꯀꯣ ꯇꯧꯁꯤꯟꯅꯔꯒ ꯂꯤꯊꯣꯛꯈꯤꯅꯨꯀꯣ ꯀꯨꯏꯔꯣꯏ ꯑꯩ ꯐꯠ ꯆꯥꯏꯊꯔꯛꯀꯦ ꯑꯌꯨꯛꯁꯤꯗ ꯈꯨꯔꯥꯒ ꯏꯟꯗꯣꯟꯒ ꯍꯧꯅꯔꯒ ꯆꯠꯂꯤꯁꯤꯕꯣ ꯀꯗꯥꯏꯗ ꯑꯣꯏꯕꯤꯔꯕꯅꯣ 이붕어 ꯍꯣꯏ ꯍꯣ ꯆꯤꯡꯗ ꯂꯥꯏ ꯊꯣꯛꯏ ꯍꯥꯏ ꯑꯗꯨꯒꯤ ꯕꯣꯔ ꯅꯤꯕ ꯆꯠꯂꯤꯅꯤ ꯑꯦ ꯀꯩꯅꯣ ꯍꯥꯏꯁꯤꯕꯣ ꯂꯥꯏ ꯊꯣꯛꯑꯦꯕ ꯑꯗꯨꯒ ꯑꯃꯨꯛ ꯕꯣꯔ ꯅꯤꯕ ꯍꯥꯏꯕ ꯑꯁ ꯑꯍꯜꯅ ꯍꯥꯏꯁꯦ ꯉꯥꯎꯔꯕ ꯀꯩꯅꯣꯝ ꯇꯧꯔꯦꯗ ꯍꯥꯏ ꯉꯥꯎꯕ ꯅꯠꯇꯦꯅꯦꯍꯦ ꯉꯁꯥꯏ ꯑꯌꯨꯛꯇ ꯃꯈꯣꯏ 5-6ꯁꯨ ꯀꯥꯈ꯭ꯔꯕꯅꯤ ꯃꯣꯏꯗ ꯍꯪꯕꯗ ꯃꯈꯣꯏꯅ ꯍꯥꯏꯔꯛꯄꯗꯒꯤ
ꯑꯩꯈꯣꯏꯁꯤ ꯌꯨꯝꯗ ꯆꯥꯏꯊꯔꯒ ꯂꯥꯛꯂꯤꯕꯅꯤꯅꯦ ꯅꯠꯇꯦ ꯅꯍꯥ ꯃꯆꯥ ꯅꯪꯁꯨ ꯑꯅꯤꯡꯕ ꯑꯄꯥꯝꯕ ꯂꯩꯔꯕꯗꯤ ꯅꯗꯨꯅ ꯑꯩꯈꯣꯏꯒ ꯂꯣꯏꯅꯅ ꯀꯥꯔꯨꯁꯤ ꯂꯥꯎꯗꯅ ꯅꯠꯇꯦ ꯑꯁꯦꯡꯕꯩꯔꯣ ꯈꯨꯔꯥꯅ ꯍꯥꯏꯔꯤꯁꯤꯕꯣ ꯍꯩꯃꯥ ꯑꯩꯁꯤꯕꯨ ꯑꯩꯅ ꯅꯉꯣꯟꯗ ꯐꯥꯒꯤ ꯇꯧꯒꯗ꯭ꯔꯣ ꯑꯗꯨ ꯈꯨꯔꯥ ꯃꯤꯅꯒ ꯁꯥꯟꯅꯔꯝꯕꯗꯤ ꯅꯠꯇꯦꯀꯣ ꯅꯠꯇꯦ ꯃꯤ 이봉어 ꯅꯪꯕ ꯑꯁꯦꯡꯕꯅꯦꯃꯤ ꯍꯩ ꯀꯥꯟꯅꯗꯦ ꯈꯟꯗꯅ ꯂꯩꯔꯅꯨ ꯂꯥꯎ ꯆꯠꯁꯤ ꯂꯥꯎ ꯑꯁ ꯑꯗꯨꯅꯕꯨ ꯁꯦꯡꯂꯕꯗꯤ ꯑꯩꯁꯨ ꯍꯦꯛꯇ ꯇꯨꯡꯏꯜꯂꯒ ꯂꯣꯏꯔꯦ ꯀꯩꯅꯣ ꯈꯨꯔꯥ ꯅꯍꯥ ꯃꯆꯥ ꯅꯪꯁꯨ ꯅꯤꯡꯖꯕꯒꯗꯤ ꯂꯩꯔꯤꯕ ꯋꯥ ꯑꯣꯏꯔꯦ ꯑꯩꯅ ꯈꯟꯕꯗ ꯅꯨꯄꯤꯒꯤ ꯑꯣꯏꯗꯧꯕ ꯃꯥꯟꯈ꯭ꯔꯦꯗ 인도원 씨마 어떠네 해는 좀 나해라크래 온통놈 이가이그래 떠우리세 이카이로는 이봉어 아이코시 나코이 마따마다 까갖고 났대네 이봐 인칼락바 하이버시디 빡항나 레샤비기 와칼다 나오바 레샤비나 빡항기 뭐 와칼다 나오바 하이버시디 하웅나 샤니니 하웅나 샤이버 Kari mata kalluno ibungo nakhoi khurase maanaga ngauraklisidi nakhoi na ngawe hairisidi khajik phawba sokpa phangbaja nate 까이노 하시보 아이코이 쿠라시보 야암나가 나올프라 하시보 이마 호이나 하이보다 쿨레까이드디 쿠라시 와칼 따보다 쿠티액보다 막곡다 좀 당이더나 아두마이나 하이보이나 다자이도 thangni yam thangni ba nakhoi khurasu lemsinnaba saba yam haikrabani masak asinadi lanza kaijadaba hek manbane adubuni bungo tawthorakpadi hangdong tumin leibani 아스 로이레 인도니 와타시디 하이 넌 수왕랑 맘망시 로이네 카이로라이다 asi haibu kari kaigi 아들이 난게 수마탕 마탕 하자락바 따레되나 해이나 hairo kari haidoino ba 야레 쿠라가 인도니가네 옛날비라노 똑비로 야레게 도기 쿠라 또 야바냐 대가 하이게 가이 야바 마카이 하기도르게라가 마기 하디나 또 야바냐 대네 hairone kari haidoino ba hairo aina kari ikaiba yaba tawradana 헤이 양 떠오리 주대 타이널레 샤링아이다 아이나따 누빠하마다 나마나 빠나 타주다이나 시대이다 낭나가 누빠하주다 레이봉암로이 아이나따 버지 시그니 가나 시강 강도는 더우보다기 나트로 하이 낭 하우시 통하잖아 마함 따다는 레이리셰 kariya maham taba kaidi kaino ba nupa nang ne phagi dagi soidana siminani ko 헤이 남자로이 시민나봐 시민나봐 가이나가 하이 신닝나가 나도 핵도시요 아도 아이 야보 가디 남자로이고 kaigi yaudani nangbu thaina aina sirani haiba kandadi nangsu sini sirasu punna siminani hinglasu punna hingminani kaina hai khridudi 하도나 타이나게 아스 로이네 아할라니시디 로이나 하이동나락리네 떠우리세 is angang mamangsida onthongna ikai khreda 까리 하이바 까리게 코이네 이까이가 다리바 맞다이 마나오기 와리 따바 마누이네 이까이잖이네 에 쿠라 오와리 시하면 농아이리 아도 아득이 시오 여기 도리브로 라이트에 하이리도보 미야다이시 뻥창 상나부 동었다we 로 오영건이 짱라시 아도가 강라네 호이 쿠라 짱나부 떠오르시 짱라시 까리 금밤부터 한것 시작해봐 까이노 마판마 시보 라이 샤퐁해드나 낭슈 이다우다 통리자기 하이드나 락리브라 아호이 락리바 떼싱시로 아이가 본을 락나 잡아니 마시나 아이기 로이나 비니 아도 이다우드부 ngaiko 아마룽데기 낭니나 파캉나바 짜이테가마 비라카니 아두 파이드나 짱바 야라 아이기 로이나 비 시리 동하나무 야니 노이 아니기디 아마나듬 야라니 아도 아이기네 감도봐 낭기나 마코이기 마탕다 레이로 낭기 슈똥하나 비에게 야 농아이저래
ꯉꯥꯏꯍꯥꯛ ꯂꯩꯔꯝꯃꯨ ꯅꯣꯏꯒꯤ ꯆꯩꯗꯣ ꯂꯧꯔꯨꯒꯦ ꯆꯪꯂꯛꯄ ꯌꯥꯗꯦꯀꯣ ꯆꯪꯖꯔꯛꯂꯣꯏ ꯑꯩꯈꯣꯏ ꯁꯤꯗ ꯑꯗꯨꯝ ꯂꯩꯖꯔꯝꯒꯦ ꯁꯦ ꯁꯤꯅ ꯑꯍꯜ ꯅꯪꯒꯤꯅꯤ ꯁꯦ ꯅꯍꯥ ꯁꯤꯅ ꯅꯪꯒꯤꯅꯤ ꯌꯥꯝꯅ ꯅꯨꯡꯉꯥꯏꯖꯔꯦ ꯑꯣꯟꯊꯣꯛꯅ ꯅꯨꯡꯉꯥꯏꯖꯔꯦ. ꯑꯗꯨꯗꯤ ꯁꯣꯝꯗ ꯑꯣꯏꯅ ꯑꯁꯤꯗ ꯆꯪꯁꯤꯜꯂꯣ ꯑꯗꯨꯒ ꯄꯔꯦꯡ ꯂꯦꯞꯄꯨꯔꯣ ꯂꯥꯎꯍꯩ ꯁꯣꯝꯗ ꯂꯦꯞꯄꯨꯔꯁꯤ ꯈꯨꯔꯥꯅ ꯃꯥꯡ ꯊꯥꯕꯤꯔꯣꯅꯦ. ꯑꯁ ꯑꯣꯟꯊꯣꯛꯅ ꯀꯨꯏꯈ꯭ꯔꯦꯗ. ꯃꯣꯏꯒꯤꯁꯤꯕꯨ ꯀꯔꯤ ꯕꯣꯔꯕꯨ ꯅꯤꯔꯤꯅꯣ ꯈꯪꯗꯦꯕ. ꯑꯣꯟꯊꯣꯛꯅ ꯀꯨꯏꯈ꯭ꯔꯦ ꯍꯥꯏ ꯋꯥꯅꯤ. ꯍꯣꯏꯅꯦ, ꯑꯄꯥꯝꯕꯗꯨ ꯁꯠ ꯁꯠ ꯍꯥꯏꯔꯒ ꯌꯥꯕꯗꯣ ꯀꯣꯊ ꯍꯪꯕ ꯃꯤꯁꯨ ꯌꯥꯎꯔꯕ꯭ꯔꯥ ꯀꯔꯤꯅꯣ? ꯅꯪꯅ ꯀꯔꯤ ꯈꯪꯉꯗꯅ ꯃꯤꯁꯨ ꯃꯇꯥꯡ ꯆꯥꯔꯤꯉꯩꯁꯤꯗ ꯑꯗꯅ ꯑꯅꯤꯡꯕ ꯑꯄꯥꯝꯕ ꯄꯨꯝꯕ ꯍꯦꯛꯇ ꯊꯨꯡꯂꯕꯗꯤ ꯍꯦꯗꯅ ꯍꯪꯖꯔꯤ ꯑꯣꯏꯔꯝꯅꯤꯗꯅ. ꯍꯦꯔꯥ, ꯑꯗꯨꯗꯤ ꯇꯥꯕ ꯌꯥꯗ꯭ꯔꯦꯗ. ꯀꯔꯤꯒꯤ ꯇꯥꯕ ꯌꯥꯗ꯭ꯔꯤꯕ? ꯀꯔꯤꯒꯤ ꯇꯥꯕ ꯌꯥꯗ꯭ꯔꯤꯕꯅꯣꯕ? ꯑꯄꯥꯝꯕ ꯍꯥꯏꯕꯗꯕꯣ. ꯑꯁ, ꯀꯥꯏꯗꯒꯤ ꯃꯤ ꯑꯃꯒꯤ ꯑꯄꯥꯝꯕ ꯈꯨꯗꯤꯡ ꯂꯣꯏꯅ ꯄꯤ ꯂꯩꯔꯗꯤ ꯑꯇꯩꯗꯤ ꯀꯝꯗꯧꯅꯤ? ꯍꯣꯏꯅꯦ, ꯅꯪꯅ ꯍꯥꯏꯔꯤꯕꯗꯨ ꯆꯨꯝꯃꯤꯅꯦ. ꯃꯤ ꯑꯃꯗ ꯂꯣꯏꯅ ꯄꯤꯊꯣꯛꯈ꯭ꯔꯕꯗꯤ ꯑꯇꯩ ꯑꯃꯠꯇ ꯂꯩꯍꯧꯔꯔꯣꯏ. ꯑꯗꯨ ꯑꯣꯏꯕ ꯇꯥꯔꯕꯗꯤ ꯁꯣꯏꯗꯅ ꯃꯌꯥꯝꯅ ꯋꯥ ꯍꯥꯏꯅꯔꯛꯀꯅꯤ. ꯃꯌꯥꯝꯒꯤꯁꯨ ꯈꯔ ꯈꯥꯏꯗꯕ ꯌꯥꯗꯦꯀꯣ. ꯑꯗꯨ ꯅꯠꯇ꯭ꯔꯗꯤ ꯀꯥꯏꯗꯒꯤ ꯑꯩꯈꯣꯏꯒꯤ ꯑꯅꯤꯡꯕ ꯑꯄꯥꯝꯕ ꯊꯨꯡꯕ ꯉꯝꯗꯧꯔꯤꯒꯦ? ꯍꯣꯏꯅꯦ, ꯆꯨꯝꯃꯤꯅꯦ ꯅꯪꯅ ꯍꯥꯏꯔꯤꯕꯗꯣ. ꯍꯩ ꯍꯅꯨꯕ, ꯆꯪꯉꯣ ꯌꯥꯔꯦ, ꯅꯪꯒꯤ ꯇꯥꯔꯦ. ꯈꯣꯟꯗꯥ ꯐꯥꯎꯗꯦ. ꯌꯥꯔꯦꯁꯦ, ꯃꯇꯥꯡꯁꯤꯗ ꯑꯃꯨꯛ ꯈꯣꯟꯗꯥ ꯐꯖꯗꯕ ꯊꯤꯗꯅ ꯂꯩꯔꯅꯨ. ꯅꯪꯅ ꯀꯔꯤ ꯈꯪꯉꯗꯅ ꯈꯣꯟꯗꯥ ꯍꯥꯎꯇꯕꯁꯤ ꯃꯤꯍꯨꯜ ꯍꯦꯛꯇ ꯀꯥꯡꯒꯦ ꯇꯧꯏꯅꯦ ꯑꯩꯗꯤ. ꯀꯩꯗꯧ ꯂꯩꯔꯤꯅꯣ? ꯁꯠ ꯆꯪꯉꯧꯅꯦ. ꯇꯥꯟꯖꯥꯗꯨꯗ ꯅꯠꯇ꯭ꯔꯗꯤ ꯋꯥꯔꯤ ꯁꯥꯟꯅꯐꯝ ꯏꯔꯩ ꯂꯩꯇꯕꯗꯧꯅ. ꯆꯪꯉꯛꯑꯒꯦ. ꯑꯩꯈꯣꯏꯕꯨ ꯀꯔꯥꯏꯋꯥꯏꯗ? ꯁꯤꯗ ꯐꯝꯃꯨꯁꯦ. ꯑꯗꯨꯒ ꯀꯩꯅꯣ, ꯅꯣꯏꯒꯤ ꯑꯄꯥꯝꯕꯗꯣ ꯍꯥꯏꯔꯣ ꯌꯥꯔꯦ. ꯏꯃꯥ ꯃꯥꯏꯕꯤ, ꯑꯩꯒꯤ ꯏꯃꯤꯠꯇ ꯏꯆꯥ ꯑꯃꯇ ꯎꯍꯟꯕꯤꯌꯨꯗ. ꯑꯁꯤꯗꯅꯤ ꯑꯩꯅ ꯅꯤꯕ ꯄꯥꯝꯖꯔꯤꯕ. ꯑꯁꯤꯅ ꯅꯪꯒꯤ ꯅꯨꯄꯤꯔꯥ? ꯃꯥꯅꯤ, ꯑꯍꯣꯏ. ꯆꯍꯤ ꯃꯇꯥꯡꯁꯤꯗ ꯃꯃꯥ ꯑꯣꯏꯕ ꯍꯥꯏꯁꯤ ꯑꯣꯏꯊꯣꯛꯀꯗꯕ ꯃꯥꯟꯗꯦ. ꯌꯥꯝ ꯋꯥꯅ ꯊꯣꯛꯀꯅꯤ. ꯑꯗꯨꯗꯤ ꯅꯍꯥ ꯑꯃꯨꯛ ꯑꯣꯏꯍꯟꯕꯗꯤ? ꯃꯥꯏꯕꯤ, ꯃꯥꯕꯨ ꯅꯍꯥ ꯑꯣꯏꯍꯟꯕꯤꯗꯧꯕ ꯑꯣꯏꯔꯕꯗꯤ ꯑꯩꯁꯨ ꯅꯍꯥ ꯑꯣꯏꯍꯟꯕꯤꯌꯨ. ꯀꯩꯅꯣ ꯅꯣꯏ ꯑꯅꯤꯒꯤꯁꯤꯕꯣ? ꯑꯁꯦꯡꯕꯅꯦ ꯑꯩꯈꯣꯏꯅ ꯍꯥꯏꯖꯔꯤꯁꯦ. ꯏꯃꯤꯠꯁꯤꯗ ꯏꯆꯥ ꯑꯃꯇꯪ ꯄꯤꯕ ꯉꯝꯂꯕ, ꯃꯗꯨ ꯑꯣꯏꯔꯗꯤ ꯑꯩꯈꯣꯏ ꯃꯈꯥ ꯇꯥꯅ ꯀꯔꯤꯃꯠꯇ ꯅꯤꯖꯔꯣꯏ. ꯑꯗꯨꯕꯨ ꯑꯗꯨ ꯇꯝꯂꯝꯗ꯭ꯔꯦ ꯍꯥꯏꯔꯗꯤ ꯅꯍꯥ ꯑꯃꯨꯛ ꯑꯣꯏꯍꯟꯕꯤꯌꯨ. ꯑꯗꯨꯒ ꯌꯨꯝꯂꯦꯞ ꯆꯥꯔ ꯍꯨꯟꯗꯨꯅ ꯏꯆꯥ ꯏꯁꯨ ꯂꯩꯅ ꯍꯤꯡꯕ ꯄꯥꯝꯖꯔꯤ. ꯍꯩ, ꯅꯣꯏ ꯑꯅꯤꯒꯤ ꯋꯥꯁꯤ ꯌꯥꯝ ꯂꯨꯔꯤꯅꯦ. ꯑꯗꯣ ꯉꯥꯏꯈꯣ, ꯏꯙꯧꯗ ꯑꯃꯨꯛꯇ ꯍꯪꯒꯠꯅ ꯌꯦꯡꯈꯤꯒꯦ. ꯀꯅꯥꯅ ꯈꯪꯕ ꯏꯙꯧꯅꯕꯨ ꯆꯥꯟꯕꯤꯔꯕꯗꯤ ꯅꯣꯏꯒꯤ ꯑꯅꯤꯡꯕ ꯄꯥꯝꯕꯗꯣ ꯊꯨꯡꯕꯁꯨ. ꯃꯗꯨꯇꯅꯤ ꯑꯩꯈꯣꯏꯅ ꯄꯥꯝꯖꯔꯤꯕꯁꯨ. ꯑꯉꯥꯡꯗꯤ ꯂꯩꯇꯦ ꯍꯥꯏꯔꯦ. ꯑꯗꯣ ꯅꯈꯣꯏ ꯑꯅꯤꯃꯛ ꯅꯍꯥ ꯑꯃꯨꯛ ꯑꯣꯏꯍꯟꯕꯗꯤ ꯌꯥꯅꯤ ꯍꯥꯏ. ꯃꯗꯨꯕꯨ ꯑꯣꯏꯔꯕꯁꯨ ꯌꯥꯔꯦ. ꯌꯥꯝꯅ ꯅꯨꯡꯉꯥꯏꯖꯔꯦ. ꯑꯗꯨꯗꯤ ꯏꯕꯨꯙꯧꯗ ꯍꯦꯛꯇ. ꯌꯥꯔꯦ, ꯇꯨ ꯑꯥꯗꯒꯤ ꯀꯥꯁꯦ ꯑꯁꯤꯗ ꯆꯪꯉꯨ. ꯑꯗꯨꯒ ꯄꯨꯈ꯭ꯔꯤ ꯃꯆꯥ ꯑꯃ ꯂꯩꯔꯝꯒꯅꯤ, ꯑꯗꯨꯗ ꯏꯔꯨꯞꯂꯨꯔꯣ. ꯑꯩꯁꯨꯔꯣ? ꯄꯨꯟꯅ ꯍꯦꯛ ꯆꯪꯃꯤꯟꯅꯔꯣ. ꯌꯥꯝ ꯅꯨꯡꯉꯥꯏꯖꯔꯦ ꯑꯗꯨꯗꯤ. ꯂꯥꯛꯑꯣ ꯌꯥꯔꯦ. ꯃꯊꯪ ꯆꯪꯉꯛꯎ. ꯏꯃꯥ ꯃꯥꯏꯕꯤ, ꯑꯩꯒꯤꯗꯤ ꯅꯨꯄꯤ ꯑꯃꯇꯪ ꯁꯦꯝꯕꯤꯌꯣꯗꯅ. ꯐꯝꯃꯨ. ꯏꯙꯧꯅ ꯀꯔꯤ ꯍꯩꯕ ꯍꯩꯗꯣ ꯌꯦꯡꯁꯤ. ꯌꯥꯅꯤ. ꯇꯨ ꯑꯁꯤꯗꯒꯤ ꯂꯩꯁꯦ ꯃꯣꯟ ꯃꯈꯥꯗ ꯊꯝꯂꯒ ꯅꯨꯃꯤꯠ 5ꯅꯤꯗꯪ ꯇꯨꯝ. 6ꯅꯤ ꯍꯦꯛ ꯁꯨꯕ ꯅꯨꯃꯤꯠꯇꯨꯗ ꯑꯗꯨꯝ ꯅꯨꯄꯤ ꯑꯃꯅ ꯅꯪꯉꯣꯟꯗ ꯂꯩꯒꯦꯗꯅ ꯂꯥꯛꯂꯗꯧꯅꯤ. ꯏꯃꯥ ꯃꯥꯏꯕꯤ, ꯌꯥꯝꯅ ꯅꯨꯡꯉꯥꯏꯖꯔꯦ ꯑꯗꯨꯗꯤ. ꯑꯗꯨꯗꯤ ꯏꯙꯧꯗ ꯍꯦꯛꯇ. ꯌꯥꯔꯦ. ꯌꯥꯝꯅ ꯅꯨꯡꯉꯥꯏꯖꯔꯦ ꯑꯗꯨꯗꯤ ꯏꯃꯥ ꯃꯥꯏꯕꯤ. ꯑꯗꯨꯗꯤ ꯑꯩꯁꯨ ꯑꯃꯨꯛ. ꯀꯩꯅꯣꯅꯦ,
ꯃꯣꯏ ꯃꯇꯩ ꯃꯅꯥꯎꯗꯨꯅ ꯑꯃꯨꯛ ꯀꯥꯏ ꯇꯥꯅ ꯆꯠꯈ꯭ꯔꯕꯅꯣ ꯈꯪꯗꯦꯅꯦ ꯑꯍꯜ ꯑꯅꯤꯗꯨꯒ ꯂꯥꯛꯃꯤꯟꯅꯕ꯭ꯔꯥ? ꯑꯧ ꯏꯃꯥ ꯃꯥꯏꯕꯤ ꯃꯈꯣꯏ ꯑꯅꯤꯗꯤ ꯈꯔ ꯀꯨꯏꯈꯤꯅꯤꯅꯦ. ꯑꯁ ꯑꯗꯨꯗꯤ ꯑꯩ ꯏꯇꯣꯝꯇ ꯍꯥꯟꯅ ꯍꯟꯈꯤꯕ ꯍꯥꯏꯗꯨꯅꯤ. Sidi naha pura oirene. ꯍꯣꯏꯅꯦ ꯅꯨꯄꯥ, ꯇꯨ ꯑꯩꯁꯨ ꯅꯍꯥ ꯑꯣꯏꯔꯦ. ꯎꯟꯁꯥꯒꯁꯦ ꯑꯃꯠꯇ ꯈꯨꯏꯗ꯭ꯔꯦ ꯍꯥꯏꯋꯥꯅꯤ. Nupi, nangse padi fajabasani he. Aise nangoda ngoksingi tawrene. Handak asidi ꯑꯩꯈꯣꯏꯅꯤ ꯉꯥꯎꯁꯤꯟꯅꯕ ꯌꯥꯕ ꯅꯠꯇꯦꯀꯣ. ꯅꯪꯁꯨ ꯅꯪꯅ ꯊꯣꯛꯄ ꯆꯠꯈ꯭ꯔꯣ. ꯑꯗꯨꯒ ꯑꯩꯅ ꯊꯣꯛꯄ ꯌꯥꯏꯗꯅ. ꯌꯥꯏ. ꯑꯗꯨꯅ ꯌꯥꯝ ꯐꯔꯦ. ꯑꯩꯁꯨꯅꯦ ꯏꯄꯥꯝꯗ ꯍꯟꯈ꯭ꯔꯒ ꯏꯋꯥ ꯑꯇꯣꯝꯕ ꯑꯃ ꯊꯤꯔꯒ ꯌꯨꯝ ꯄꯥꯟꯊꯣꯛꯈ꯭ꯔꯒ ꯅꯨꯡꯉꯥꯏꯅ ꯂꯩꯔꯨꯔꯅꯤ. ꯄꯥꯜꯂꯨꯅ. ꯑꯩꯁꯨ ꯅꯨꯄꯤ ꯑꯇꯣꯝꯕꯤ ꯑꯃ ꯂꯧꯔꯒ ꯏꯆꯥ ꯏꯁꯨ ꯌꯥꯎꯅ ꯅꯨꯡꯉꯥꯏꯅ ꯂꯩꯊꯣꯛꯀꯦ. ꯌꯥꯝ ꯐꯔꯦ. ꯆꯠꯆꯔꯦ. ꯆꯠꯄꯤꯔꯣ. ꯀꯔꯤ ꯊꯣꯛꯑꯦꯅ. ꯑꯁ ꯈꯨꯜꯁꯤ ꯄꯨꯔꯥ ꯃꯑꯣꯡ ꯑꯃ ꯍꯦꯛ ꯇꯧꯔꯤꯁꯦ. ꯀꯩꯅꯣ ꯑꯍꯜꯅ ꯀꯔꯥꯏꯅꯣ ꯅꯍꯥꯅ ꯀꯔꯥꯏꯅꯣ ꯑꯃꯠꯇ ꯃꯦꯟꯊꯣꯡ ꯇꯥꯗ꯭ꯔꯦ. ꯏꯕꯨꯡꯉꯣ ꯀꯧꯔꯨꯕꯗꯅ ꯍꯦꯛ ꯑꯍꯜ ꯑꯣꯏꯔꯝ, ꯇꯥꯗ ꯀꯧꯔꯨꯕꯗꯅ ꯍꯦꯛ ꯑꯉꯥꯡ ꯑꯣꯏꯔꯝ. ꯀꯣꯛꯀ ꯏꯉꯥꯎ ꯉꯥꯎꯔꯦꯗ. ꯑꯣ ꯅꯪꯁꯨ ꯅꯀꯣꯛ ꯉꯥꯎꯗꯅꯕ ꯑꯥꯗ ꯆꯤꯡꯗ ꯀꯥꯔꯣ. ꯑꯗꯨꯒ ꯏꯙꯧꯗ ꯀꯩꯅꯣ ꯄꯥꯝꯕꯗꯣ ꯅꯤꯔꯨꯔꯣ. ꯑꯗꯨꯗꯒꯤꯗꯤ ꯅꯀꯣꯛ ꯉꯥꯎꯔꯤꯗꯣ ꯂꯣꯏꯅ ꯐꯔꯗꯧꯕꯅꯤ. ꯑꯁ ꯑꯣꯟꯊꯣꯛꯄ ꯆꯤꯡꯉꯗꯅ ꯃꯌꯥꯝꯁꯦ ꯄꯪꯆꯠꯇ ꯆꯠꯅꯩ. ꯑꯩꯗꯤ ꯃꯌꯥꯝꯁꯦ ꯂꯣꯏꯅ ꯉꯥꯎꯔꯕ꯭ꯔꯥ ꯀꯔꯤꯅꯣꯗꯅ ꯈꯜꯂꯕꯅꯤ. ꯀꯗꯥꯏꯗꯒꯤꯅꯣꯗ ꯃꯌꯥꯝꯅꯗꯤ ꯆꯠꯁꯦ ꯌꯥꯗꯕ ꯅꯪ ꯑꯣꯏꯅ ꯉꯥꯎꯔꯕꯅꯤ ꯀꯔꯤꯅꯣ. ꯅꯪꯗ ꯅꯠꯇꯦ ꯅꯈꯣꯏ ꯏꯃꯨꯡ ꯃꯤ ꯑꯃꯗ ꯆꯠꯁꯦ ꯌꯥꯗꯕꯗꯨꯗꯅꯦ ꯅꯣꯏ ꯂꯣꯏꯅ ꯉꯥꯎꯔꯦꯗꯅ ꯃꯌꯥꯝꯅ ꯈꯟꯅꯔꯕꯅꯤ. ꯑꯁ ꯈꯟꯒꯦꯔꯥ ꯈꯜꯂꯣꯏꯒꯦꯔꯥ ꯑꯩꯅꯦ ꯃꯗꯨꯗ ꯆꯠꯄ ꯁꯨꯡꯉꯝ ꯉꯝꯂꯣꯏ. ꯀꯩꯅꯣ ꯇꯧꯅꯔꯤ ꯃꯌꯥꯝꯁꯤꯗꯤ. ꯑꯁ ꯂꯣꯏꯔꯦꯗꯅ ꯈꯣꯟꯖꯥ ꯄꯨꯝꯕꯁꯤ ꯃꯥꯡꯕ ꯇꯥꯔꯦꯗꯅ. ꯂꯣꯏꯔꯦ. Loirehe sidi. Hey, sidi pungloi loirehe. ꯀꯩꯕꯨꯅꯣ ꯃꯁꯤꯒꯤ ꯅꯨꯄꯥꯁꯤꯅ ꯂꯣꯏꯔꯦꯍꯦ ꯍꯥꯏꯁꯤꯕꯣ. ꯑꯁ ꯃꯃꯪ ꯑꯣꯏꯔꯕ ꯃꯥꯜꯂꯦꯅꯦ. ꯅꯨꯄꯥ ꯑꯩꯁꯦ ꯑꯝꯇ ꯋꯥꯈꯜ ꯇꯥꯎꯁꯦ. ꯀꯩꯕꯨꯅꯣ ꯅꯪꯅ ꯂꯣꯏꯔꯦꯍꯦ ꯍꯥꯏꯅ ꯁꯣꯜꯂꯤꯗꯨꯕꯣ. ꯃꯪꯅꯤꯌꯥ. ꯍꯩꯗꯤ ꯂꯧꯍꯣꯟ ꯍꯨꯟꯕꯅꯤꯉꯥꯏꯗꯅ ꯆꯠꯂꯒ ꯑꯣꯟꯊꯣꯛꯄ ꯉꯥꯛꯇ ꯍꯦꯛ ꯊꯣꯛꯏꯗ. ꯀꯔꯤꯅꯣ ꯑꯩꯒꯤ ꯃꯪꯅꯤꯅ ꯇꯧꯔꯤꯕꯁꯤꯕꯣ. ꯂꯍꯣꯟ ꯍꯨꯟꯕ ꯍꯥꯏꯔꯒ ꯉꯁꯤꯁꯦ ꯂꯍꯣꯟ ꯍꯨꯟꯗꯧꯕꯅꯤ. ꯃꯁꯤꯗ ꯅꯪꯅ ꯅꯤꯡꯉꯥꯏꯗ ꯁꯨꯝ ꯇꯨꯝꯗꯅ ꯂꯩ. ꯍꯣꯏ. ꯀꯧꯔꯛꯂꯤꯕꯁꯤꯕꯨ ꯊꯩꯕꯣꯡ ꯅꯠꯇ꯭ꯔꯥ? ꯃꯥꯅꯦ. ꯑꯝꯇ ꯊꯣꯛꯄꯤꯔꯣ ꯌꯥꯔꯦ. ꯍꯣꯏ ꯊꯣꯛꯂꯒꯦ ꯑꯩ. ꯍꯦ 이봉아 태봉 ꯅꯪ ꯂꯥꯛꯂꯦꯗꯅ. ꯑꯧ ꯈꯨꯔꯥ ꯍꯦꯛꯇ ꯆꯠꯅꯕ. ꯆꯠꯁꯤ. 이보 ꯅꯪ ꯈꯨꯔꯥꯗꯤ ꯉꯁꯤꯁꯦ ꯈꯔ ꯉꯟꯅ ꯍꯧꯒꯠꯀꯦꯗꯅ ꯈꯜꯂꯨꯔ가 온톡ꯄꯒꯤ ꯃꯪ ꯑꯃ ꯍꯦꯛ ꯃꯪꯁꯤꯜꯂꯨꯗꯅ ꯊꯦꯡꯗꯣꯛꯈ꯭ꯔꯦ. ꯆꯠꯁꯤ ꯂꯥꯎ. ꯀꯔꯤ ꯃꯪꯕꯨ ꯃꯪꯂꯤꯅꯣꯅꯦ ꯈꯨꯔꯥ? 해라. 아따이 까리부 오이로니가 숨더우니 골시대 나하마나 할 온보 할라마나 나하마 온톡보 뿌라마 옹아마다 떠우대나 콜라샤 핵도 마탁마카 온보기 망니다나. ꯑꯁ ꯑꯗꯨꯒꯤ ꯃꯪꯗꯣ ꯈꯨꯔꯥ ꯁꯨꯃꯥꯡꯕꯤꯕ꯭ꯔꯣ ꯍꯥꯏꯁꯤꯕꯣ? 하이마 낭수 망보라 하리시와. ꯍꯣꯏꯅꯦ ꯈꯨꯔꯥ ꯃꯪꯂꯤꯕꯅꯤꯅꯦ. 하이 까다이다나 마코이나 빠링빠링 쩌나리와시와. ꯈꯨꯔꯥ ꯆꯤꯡꯗ ꯑꯣꯏꯔꯝ ꯇꯥꯔꯦ. 까리 칭. ꯆꯤꯡ. 헤헤시 감동의 시대. ꯈꯨꯔꯥ ꯑꯁꯤꯕꯨ ꯊꯤꯡꯅꯕ ꯇꯧꯕꯅ ꯐꯔꯣꯏꯗ꯭ꯔꯣ? ꯊꯦꯡꯕ ꯉꯝꯕ꯭ꯔꯥ ꯍꯥꯏꯕꯗ ꯌꯦꯡꯁꯤ. ꯃꯤꯌꯥꯝ ꯆꯠꯄꯤꯔꯤꯕ ꯑꯗꯨꯕꯨ ꯀꯔꯣꯝꯗꯅꯣ? ꯃꯌꯥꯝꯕꯨ ꯑꯃꯨꯛꯇ ꯆꯠꯄꯤꯈꯤꯅꯣ.
mayam gyan tana wari am tasagise. mayamna hognaра가 셔나리바도 와칼멘 따나 묵다 하이자게 아묵다 레피쿠 mayam. itaw, kura, kayo no ini netorshina. Chinkongshida. 하이 낭디 싱콩 시작해도 올라가리바. 하하. Kura, lai toy hai. Adugi boramata nigidana laglibane isu. Aha. Itaw, nang ay koy na haisi tao ko. Nang ne, singshida kabe yaba nate ko. Nate itaw, ching kabe yaro hari bo. 이붕어 나 코이 쇼니네 찡아 시라 까키노니 너이버 아씨, 안 도할. 미는 보내는 다시다. 더욱 톰야로 있다봐. 하이 코이나 하이버 샴자 따오니 너이버 아씨, 도야하다. 할로는 수포이디 해발 있다면 있고. 까를 따라라면 할로시 푸다라거든요, 해. 에이씨 마시 아이 나디 Kura, tokpiro yare kura. Masana pamzab singado. Ay koy na kaso kamang gado wanatre. Nate, kay na nueni na torsibo. Mina porni basanari. Aduga nueni na nibi aro idana kamni. Nate, nueni gisibo. Mayam na porni ba sida kalaptana nidana ba na toriro. As kadai dagin itaw. Adugi nate. Nueni na kangari se. Ay koy imangdahan lueni tokar bang aktani. Aduna masi tawraga bol pangmanate saatne pangadari base. Adugini ay koy na tingli base. Otok pa. Lain na bol pibasida saabni kaina. Aduso noigi mamang daw hay ba na tro. Manghasi di mangni. Oy biya na teda. 하이 나이 코니 원앙 뭐 먹다 헤이 망리바 망샤 못한다 망만았대 호이수 망리원이다 하루는 내 코이나 감리 보셔 As miyani manggera tara manggera. Manghasi di mangni ko kura. Taja biya ba na te. Waro binu. Ito mudi kuragi wado. Ay di taja bangamdre. Aduna boram tan yoro kige. Minan loini ni kidana. Ay seru kamada tongda batare. Ay jale. Ay jale ko kura. 헤이 나이 코니 원앙 뭐 헤이 카함바가 못다 따가 났더니 따가더니 핵샷크래요 헤이 낭슈나 다옥샤 남나바 감게 하이되고 낭나 툭보면 떠오르갈라이가 봐 Kura. Ay na kambada sumana sum to wana olbiya do mande. Miya mata ay koy na haiba taja do mande. Aduna atopa mo ina tina ba tawsi. 낭 하리바도 좀 아이코야니나 파나와나 공고할 까바마카이 하리바세 마코이 마팜다리 파기 오이나니 칼리바시 갈라데 아도나 아또 보빨까리 라이가 하이바다 예행로시 Kura. Ay koy ni na ko sin siling ida matamse. Chakhebaga amate kaungdre tawrisi. Tanaru ba singso. Ay koy ba angaw matahan bile. 호이네 마땀 시리 하람드레네 놈이 또 따가다 바기 따오람드레네 가나데 하이행아 못 감다고 하이바다 예행로시 nga 시기 오이나디 보타나 루라시고 Hoy kura. Uwa suware. Aduna sangan saraga potana ba haiduni. Oh, kura. Oh, kura. Kura may nubulay tro. Makoy nupa. Nang bulahon hunni haibado. Ibung wa thaibong dia lak labar karino tawri niya. 하 까리 하이바 라곤 혼바 하이바 Hoy niya. Mapalda kaulay rin niya. 아씨 따랑 학실 노래 호이 톡라게 Oh, kura. Oh, kura. 하이 타이봉 까이 너니 따오리 씹어 Kura, upay lite. Lai tukpa namit tagi tawdok to. Adom nung tinamit kudingi, makuk tagi hanggat na laire ba maline. 하두디 너미 따라 아무 한칼라게 수마이나 좀 따오라 갈라이래네 Adoni ni kura ay naghalibasi so.
ꯑꯇꯩꯁꯤꯡꯗꯤ ꯑꯃꯠꯇ ꯈꯪꯗꯕ ꯃꯥꯜꯂꯤꯅꯦ ꯏꯕꯣ ꯑꯩꯈꯣꯏ ꯑꯅꯤꯗ ꯑꯣꯏꯔꯕ ꯃꯥꯜꯂꯦꯅ ꯈꯪꯂꯤꯕꯁꯦ ꯑꯩꯒꯤ ꯅꯨꯄꯤꯒꯁꯨ ꯀꯔꯤꯃꯠꯇ ꯈꯪꯗꯕ ꯃꯥꯜꯂꯦꯅꯦ ꯃꯥꯅ ꯊꯣꯛꯄ ꯑꯃꯗꯅꯤ ꯃꯥꯅ ꯂꯩꯔꯤꯕꯁꯦ ꯈꯨꯔꯥ ꯀꯅꯥꯝꯇ ꯈꯪꯗꯦ ꯑꯩꯈꯣꯏ ꯑꯅꯤꯗꯅꯤ ꯈꯪꯂꯤꯕ ꯑꯗꯨꯗꯤ ꯑꯣꯟꯊꯣꯛꯅ ꯂꯨꯒꯗꯧꯔꯤꯗ ꯇꯧꯔꯤꯁꯦ ꯑꯩꯈꯣꯏ ꯑꯅꯤꯅ ꯀꯝꯗꯧꯕ ꯀꯝꯗꯧꯕ ꯍꯥꯏꯕꯨ ꯈꯨꯔꯥ ꯃꯌꯥꯝꯁꯤꯒꯤ ꯌꯥꯅ ꯌꯥꯅꯕ ꯇꯧꯔꯒ ꯀꯔꯤ ꯎꯄꯥꯏ ꯇꯧꯔꯒ ꯅꯥꯟꯊꯣꯛꯄ ꯌꯥꯏ ꯍꯥꯏꯗꯣ ꯌꯦꯡꯕ ꯇꯥꯔꯦꯗꯅ ꯈꯨꯔꯥ ꯀꯥꯟꯅꯗꯦ ꯂꯧꯑꯣꯟꯒ ꯂꯥꯏꯔꯦ ꯀꯗꯥꯏꯗ ꯀꯔꯤ ꯇꯧꯕ ꯌꯥꯏ ꯍꯥꯏꯗꯅ ꯑꯃꯨꯛꯇ ꯌꯦꯡꯉꯨꯁꯤꯔ ꯍꯣꯏ ꯈꯨꯔꯥ ꯑꯗꯨꯅꯤ ꯑꯩꯅ ꯈꯜꯂꯤꯕ ꯑꯁꯤꯁꯨ ꯑꯁꯨꯝꯅ ꯃꯈꯣꯏ ꯑꯅꯤꯗꯣ ꯎꯆꯠ ꯆꯠꯅ ꯀꯔꯤꯅꯣ ꯊꯣꯛꯂꯤꯕ ꯑꯗꯨ ꯍꯥꯏꯅ ꯊꯤꯖꯤꯟꯅꯕ ꯀꯟꯅꯗꯤ ꯍꯣꯠꯅꯖꯔꯝꯃꯤ ꯑꯗꯨꯕꯨ ꯎꯄꯥꯏ ꯂꯩꯇꯦ ꯈꯨꯜ ꯑꯗꯨ ꯀꯔꯤꯒꯨꯝꯕ ꯃꯟꯇ꯭ꯔ ꯑꯃꯅ ꯐꯥꯖꯤꯟꯈ꯭ꯔꯕ ꯀꯔꯤꯅꯣ ꯈꯪꯗꯦ ꯅꯨꯃꯤꯠ ꯑꯗꯨꯝ ꯃꯀꯣꯛꯇꯒꯤ ꯑꯗꯨꯝ ꯍꯟꯗꯨꯅ ꯅꯣꯡꯉꯥꯜꯂꯦ ꯃꯀꯣꯛꯇꯒꯤ ꯍꯟꯅꯤ ꯅꯨꯃꯤꯠ ꯇꯥꯔꯦ ꯂꯣꯏꯈ꯭ꯔꯗ꯭ꯔꯥ ꯈꯜꯂꯕꯁꯨ ꯑꯗꯨꯃꯛ ꯅꯣꯡꯉꯥꯜꯂꯛꯄꯗ ꯃꯀꯣꯛꯇꯒꯤ ꯍꯦꯛꯇ ꯑꯗꯨꯝ ꯊꯕꯛ ꯑꯗꯨ ꯀꯥꯏꯗꯅ ꯇꯧꯔꯝꯃꯤ ꯇꯧꯔꯤꯕ ꯃꯇꯧ ꯑꯗꯨꯗ ꯑꯅꯤꯗꯨꯗꯤ ꯃꯀꯣꯛ ꯄꯥꯏꯔꯒ ꯈꯥꯡꯕ ꯅꯠꯇꯅ ꯎꯄꯥꯏ ꯂꯩꯔꯝꯗꯦ ꯑꯁꯤꯅꯤ ꯏꯁꯣꯁꯥ ꯃꯀꯣꯛꯇꯒꯤ ꯍꯟꯕ ꯈꯨꯜꯍꯥꯏꯗꯨꯒꯤ ꯋꯥꯔꯤꯗꯨ ꯀꯝꯗꯧꯏ ꯅꯨꯡꯉꯥꯏꯕ꯭ꯔꯥ ꯌꯥꯝꯅ ꯅꯨꯡꯉꯥꯏ ꯄꯨꯄꯨ ꯑꯗꯨ ꯄꯨꯄꯨ ꯑꯁꯤꯒꯨꯝꯕ ꯅꯨꯡꯉꯥꯏꯕ ꯋꯥꯔꯤꯁꯦ ꯅꯨꯡꯇꯤꯒꯤ ꯂꯤꯕꯤꯌꯨꯀꯣ ꯂꯤꯗꯣꯏꯅꯤ 이제 나만 쫙 로에레바 말 라오 쫙 자톡 로라시 ꯍꯣꯏ ꯏꯄꯨ